थारोई चानिंगे थारोई लेबो लाबोने थारोई थोड़ा डालो हिंग lamfamda को माय लेदुना को सुसेनबा यादेको ꯈꯣꯏꯒꯤ ꯀꯦꯡꯒ꯭ꯔꯣꯏ ꯍꯥꯏꯕ꯭ꯔꯥ ꯀꯦꯡꯒ꯭ꯔꯣꯏ ꯍꯥꯏꯕ꯭ꯔꯥ ꯀꯔꯤ ꯑꯗꯨꯗꯨꯅꯤꯀꯣ ꯁꯤꯁꯦ ꯑꯗꯣ ꯃꯣꯏꯒꯤ ꯊꯔꯣꯏ ꯈꯨꯌꯣꯟꯁꯦ ꯌꯦꯡꯁꯦ ꯑꯩꯈꯣꯏꯅ ꯐꯨꯠꯂꯒ ꯌꯣꯜꯂꯤꯗꯅ ꯐꯨꯠꯂꯛꯄꯒ ꯃꯣꯏꯅ ꯊꯨꯒꯥꯏꯕꯤꯅꯦꯕ ꯊꯨꯒꯥꯏꯔ ꯌꯣꯟꯕꯅꯦꯕ ꯃꯣꯏꯅꯁꯦ ꯑꯩ ꯂꯧꯔꯤꯁꯦ ꯀꯦꯖꯤꯗ ꯂꯨꯄꯥ 40-40 ꯀꯦꯖꯤ ꯑꯅꯤ ꯂꯧꯔꯦ ꯅꯨꯡꯁꯤꯕꯅꯤ ꯄꯣꯠ ꯂꯩꯕꯁꯦ ꯑꯩꯅ ꯑꯅꯝꯕ ꯃꯇꯝꯗꯀꯣ ꯈꯔ ꯁꯨꯝ ꯑꯍꯜ ꯑꯣꯏꯕ ꯂꯩꯗꯅꯀꯣ ꯑꯗꯨꯒꯨꯝꯕꯗꯒꯤ ꯑꯌꯥꯝꯕ ꯃꯇꯝꯗ ꯑꯩ ꯄꯣꯠ ꯂꯩꯌꯦꯕꯀꯣ ꯀꯦꯖꯤ अच्छा वाला दे दो ठीक है